ꯍꯦꯂꯣꯏ ꯁꯛꯍꯦꯟꯕꯤ ꯅꯕꯨꯡ ꯇꯣꯅꯥꯎ ꯑꯩꯅ ꯅꯪꯕꯨ ꯍꯟꯖꯤꯟ ꯍꯟꯖꯤꯟ ꯀꯧꯔꯤꯕꯁꯦ ꯅꯪꯕꯨ ꯇꯥꯔꯔꯣꯏꯗ꯭ꯔꯣ? ꯀꯔꯤꯒꯤꯅꯣ ꯅꯪ ꯑꯩꯕꯨ ꯑꯁꯨꯛ ꯑꯣꯠꯂꯤꯕ? ꯉꯁꯤꯗꯤ ꯅꯪꯅ ꯄꯥꯝꯕ ꯍꯦꯟꯇꯥꯛꯁꯦ ꯑꯩ ꯀꯣꯛꯇꯒꯤꯅ ꯈꯣꯡ ꯐꯥꯎꯕ ꯇꯩꯔꯕꯅꯦ. ꯂꯥꯛꯑꯣ, ꯅꯕꯨꯡ ꯇꯣꯅꯥꯎꯅ ꯀꯧꯔꯤꯕꯁꯦ ꯅꯪꯕꯨ ꯑꯃꯨꯛꯇ ꯂꯥꯛꯎꯅꯦ ꯍꯦꯂꯣꯏ ꯁꯛꯍꯦꯟꯕꯤ. ꯍꯦꯂꯣꯏ ꯁꯛꯍꯦꯟꯕꯤꯗꯨ ꯑꯩꯕꯨ ꯎꯕꯗ ꯁꯣꯏꯗꯅ ꯉꯥꯎꯔꯒꯗꯕꯅꯤ. ꯑꯩꯗꯤ ꯄꯤꯛꯇꯛ ꯇꯧꯕꯅꯤꯅ ꯃꯥꯅ ꯌꯥꯝꯅ ꯄꯥꯝꯕ ꯅꯨꯄꯥ ꯍꯥꯏꯕꯗꯨ ꯑꯣꯏꯗꯣꯏꯅꯤ. ꯑꯩꯗꯤ ꯅꯥꯔꯁꯨ ꯃꯥꯅ ꯏꯔꯥꯏ ꯂꯥꯏꯅ ꯀꯣꯏꯊꯥꯡ ꯊꯥꯡꯕ ꯌꯥꯗꯣꯏꯅꯤ. ꯏꯇꯥꯎ ꯄꯤꯛꯇ꯭ꯔꯨ, ꯅꯪꯇ ꯅꯠꯇꯦꯍꯦ, ꯑꯩꯁꯨ ꯍꯦꯂꯣꯏꯅ ꯌꯥꯝꯅ ꯄꯥꯝꯕ ꯅꯨꯄꯥ ꯑꯣꯏꯗꯣꯏꯅꯤꯅꯦ. ꯑꯩꯗꯤ ꯀꯣꯛꯁꯦ ꯄꯤꯛꯇ꯭ꯔꯨ ꯄꯤꯛꯄꯅꯤꯅ ꯋꯥꯈꯜ ꯌꯥꯝꯅ ꯈꯜꯂꯔꯣꯏ. ꯋꯥꯈꯜ ꯈꯟꯗ꯭ꯔꯕꯅꯤꯅ ꯃꯥꯒꯁꯨ ꯈꯠꯅꯔꯔꯣꯏ. ꯃꯥꯅ ꯍꯥꯏꯔꯤ ꯃꯈꯩ ꯑꯗꯨꯝ ꯌꯥꯗꯣꯏꯅꯤ. ꯍꯦꯔꯥ, ꯅꯣꯏ ꯃꯉꯥꯏꯔꯦ ꯐꯔꯤꯁꯦ. ꯅꯣꯏ ꯃꯌꯥꯝꯒ ꯌꯦꯡꯅꯔꯨꯕꯗ ꯑꯩꯅ ꯍꯦꯂꯣꯏ ꯁꯛꯍꯦꯟꯕꯤꯗꯒꯤ ꯈ꯭ꯋꯥꯏꯗꯒꯤ ꯃꯇꯤꯛ ꯆꯥꯕ ꯅꯨꯄꯥ ꯑꯣꯏꯗꯣꯏꯅꯤ. ꯇꯣ, ꯑꯩꯒꯤ ꯅꯥꯇꯣꯟꯁꯦ ꯎꯔꯦꯗꯅ. ꯍꯌꯦꯡ ꯄꯣꯠ ꯆꯩ ꯃꯥꯡꯈ꯭ꯔꯕꯁꯨ ꯑꯩꯒꯤ ꯅꯥꯇꯣꯟꯁꯤꯅ ꯃꯅꯝ ꯁꯣꯠ ꯁꯣꯠ ꯅꯝꯂꯒ ꯏꯔꯥꯏ ꯂꯥꯏꯅ ꯊꯤꯕ ꯉꯝꯗꯣꯏꯅꯤ. ꯌꯥꯔꯦꯍꯦ, ꯇꯣꯛꯂꯣ. ꯇꯥꯅꯤꯡꯗꯕꯗ ꯂꯣꯏꯔꯦ. ꯅꯣꯏ ꯃꯌꯥꯝ ꯌꯦꯡꯅꯔꯨꯔꯗꯤ ꯑꯩꯅ ꯍꯦꯂꯣꯏ ꯁꯛꯍꯦꯟꯕꯤꯒꯤ ꯈ꯭ꯋꯥꯏꯗꯒꯤ ꯃꯇꯤꯛ ꯆꯥꯕ ꯅꯨꯄꯥ ꯑꯣꯏꯗꯣꯏꯅꯤ. ꯇꯨ ꯌꯦꯡꯉꯨ, ꯑꯩꯒꯤ ꯌꯥꯝꯕꯥꯡ ꯑꯍꯣꯕꯁꯤꯗ ꯅꯨꯡꯁꯤꯠꯅ ꯊꯣꯛꯂꯛꯄꯒꯤ ꯃꯈꯣꯟꯗꯤ ꯁ꯭ꯔꯤ ꯀ꯭ꯔꯤꯁꯅꯒꯤ ꯕꯥꯁꯤꯅ ꯀꯩꯗꯧꯔꯨꯅꯤ? ꯑꯣꯟꯊꯣꯛꯅ ꯅꯨꯡꯁꯤꯕ ꯃꯈꯣꯟ ꯑꯃ ꯊꯣꯛꯈ꯭ꯔꯖꯥꯠꯅꯤ. ꯍꯌꯦꯡ ꯑꯩꯒꯤ ꯑꯍꯣꯕ ꯌꯥꯗꯒꯤ ꯊꯣꯛꯂꯛꯂꯤꯕ ꯕꯥꯁꯤꯒꯨꯝ ꯅꯨꯡꯁꯤꯔꯕ ꯃꯈꯣꯟ ꯑꯁꯤ ꯇꯥꯕꯗ ꯍꯦꯂꯣꯏ ꯁꯛꯍꯦꯟꯕꯤꯗꯣ ꯄꯨꯡꯉꯥꯎ ꯍꯦꯛ ꯉꯥꯎꯔꯗꯧꯕꯅꯤ. ꯏꯁ, ꯑꯩꯈꯣꯏꯁꯦ ꯁ꯭ꯋꯥꯏꯗ ꯋꯥꯊꯤ ꯉꯥꯡꯅꯔꯒ ꯂꯩꯔꯦ. ꯂꯥꯛꯑꯣ, ꯍꯦꯂꯣꯏ ꯁꯛꯍꯦꯟꯕꯤꯗꯨ ꯊꯤꯔꯨꯔꯁꯤ. ꯃꯦꯃꯥ, ꯑꯣ, ꯅꯪ ꯑꯣꯏꯔꯦ. ꯑꯩꯒꯤ ꯎꯄꯨꯁꯤ ꯅꯪ ꯍꯧꯖꯤꯛ ꯐꯥꯎꯗꯤ ꯍꯥꯡꯗ꯭ꯔꯤꯀꯣ? ꯑꯣ, ꯍꯥꯡꯗ꯭ꯔꯤꯌꯦ, ꯍꯥꯡꯗ꯭ꯔꯤꯌꯦ. ꯑꯩꯕꯨ ꯑꯗꯨ ꯍꯥꯏꯕ ꯏꯟꯗꯕꯤ ꯅꯨꯄꯤ ꯃꯥꯜꯂꯨꯔꯕꯣ ꯅꯪꯕꯣ? ꯅꯪ ꯌꯥꯝ ꯍꯣꯡꯂꯝꯃꯦ. ꯈꯠꯅ ꯆꯩꯅꯖꯔꯕꯁꯨ ꯃꯇꯝ ꯑꯃꯗ ꯑꯩꯈꯣꯏ ꯑꯅꯤ ꯌꯨꯝꯁꯤꯗ ꯂꯩꯃꯤꯟꯅꯈꯤꯕꯗꯣ ꯍꯧꯖꯤꯛꯇ ꯏꯃꯥꯡꯁꯤꯗ ꯁꯪ ꯁꯪ ꯎꯔꯛꯏ. ꯃꯦꯝꯃ, ꯀꯞꯀꯅꯨꯁꯦ. ꯀꯔꯤꯗꯤ ꯇꯧꯅꯤ, ꯃꯄꯨꯅ ꯇꯝꯂꯝꯗ꯭ꯔꯦ. ꯑꯗꯨꯕꯨ ꯑꯩ ꯍꯟꯗꯤ ꯍꯜꯂꯛꯂꯤꯗꯅ. ꯉꯁꯤ ꯐꯥꯎꯕ ꯑꯩꯒꯤ ꯊꯋꯥꯏ ꯑꯁꯤꯅ ꯂꯥꯏꯔꯝꯂꯦꯟꯗ ꯇꯤꯟꯕ ꯉꯝꯗ꯭ꯔꯤꯕꯁꯦ ꯀꯔꯤꯒꯤꯅꯣ ꯑꯩ ꯈꯪꯗ꯭ꯔꯦ. ꯃꯗꯨꯒꯤꯁꯨ ꯃꯔꯝ ꯑꯃ ꯁꯣꯏꯗꯅ ꯂꯩꯔꯝꯒꯅꯤ. ꯃꯄꯨꯒꯤ ꯈꯨꯖꯤꯟ ꯊꯧꯔꯥꯡꯕꯨ ꯅꯪ ꯑꯩꯅ ꯀꯔꯤ ꯍꯥꯏꯕ ꯉꯝꯕꯒꯦ? ꯈꯨꯟꯁꯤꯗ ꯐꯠꯇ꯭ꯔꯕ ꯍꯦꯂꯣꯏ ꯍꯤꯡꯆꯥꯕꯤ ꯑꯃ ꯂꯩꯁꯤꯟꯈ꯭ꯔꯦ. ꯃꯍꯥꯛꯅ ꯏꯟꯈꯠꯂꯛꯂꯤꯕ ꯅꯍꯥ ꯀꯌꯥ ꯑꯃꯕꯨ ꯃꯤꯁꯨꯝ ꯂꯥꯏꯋꯥ ꯇꯧꯔꯒ ꯑꯅꯝ ꯑꯍꯥ ꯆꯨꯍꯟꯗꯨꯅ ꯊꯝꯅꯕ ꯀꯟꯅ ꯍꯣꯠꯅꯔꯤ. ꯃꯈꯣꯏꯒꯤ ꯃꯅꯨꯡꯗ ꯊꯝꯕꯧꯁꯨ ꯌꯥꯎꯔꯤꯕꯅꯤ. ꯍꯧꯖꯤꯛꯅ ꯇꯣꯅꯥꯎ, ꯃꯊꯪꯗ ꯃꯌꯥꯝ ꯑꯃ ꯂꯩꯈ꯭ꯔꯦ. ꯑꯩꯅ ꯀꯟꯅ ꯍꯣꯠꯅꯗꯨꯅ ꯍꯦꯟꯇꯥꯛ ꯃꯥꯏꯕꯒꯤ ꯍꯦꯟꯇꯥꯛ ꯁꯤꯖꯤꯟꯅꯍꯜꯂꯒ ꯃꯈꯣꯏ ꯃꯁꯥ ꯉꯥꯛꯊꯣꯛꯅꯕ ꯍꯣꯠꯅꯕꯁꯤ ꯍꯦꯂꯣꯏ ꯍꯤꯡꯆꯥꯕꯤꯗꯨꯅ ꯈꯪꯈ꯭ꯔꯦ. ꯍꯧꯖꯤꯛꯇꯤ ꯃꯍꯥꯛ ꯑꯅꯧꯕ ꯁꯛꯂꯣꯟ ꯑꯃ ꯂꯧꯈ꯭ꯔꯦ. ꯅꯪ ꯌꯥꯝꯅ ꯆꯦꯛꯁꯤꯟꯅ ꯂꯩꯌꯨ. ꯅꯨꯃꯤꯗꯥꯡꯒꯤ ꯃꯇꯝꯗ ꯊꯣꯡ ꯍꯥꯡꯗꯨꯅ ꯊꯝꯒꯅꯨꯀꯣ. ꯑꯩꯁꯨ ꯈꯪꯉꯤ. ꯊꯝꯕꯧꯗꯣ ꯑꯉꯥꯎꯕ ꯍꯥꯏꯕꯗꯨ ꯑꯣꯏꯔꯦ. ꯉꯁꯥꯏꯁꯨ ꯊꯔꯣ ꯂꯥꯛꯂꯝꯕꯅꯤ. ꯑꯩꯅ ꯁꯨꯝꯖꯤꯠꯅ ꯀꯜꯂꯒ ꯍꯦꯂꯣꯏ ꯑꯗꯨ ꯇꯥꯜꯂꯨ ꯍꯥꯏꯈꯤꯕꯅꯤ. ꯅꯪꯁꯨ ꯊꯥꯏꯅꯒꯤ ꯑꯄꯥꯏꯕꯤ ꯃꯤꯍꯨꯟꯗꯣ ꯑꯗꯨꯝ ꯂꯩꯔꯤꯗꯅ. ꯁꯨꯝꯖꯤꯠꯅ ꯇꯥꯟꯕꯅ ꯀꯥꯟꯅꯔꯣꯏ. ꯊꯝꯕꯧꯒꯤ ꯃꯁꯥꯗ ꯍꯦꯂꯣꯏ ꯂꯩꯇꯦ. ꯊꯝꯕꯧꯗꯤ ꯑꯅꯝ ꯑꯍꯥ ꯆꯨꯍꯜꯂꯒ ꯊꯝꯂꯝꯂꯕꯅꯤ. ꯃꯍꯥꯛꯄꯨ ꯑꯃꯨꯛ ꯐꯍꯟꯕꯗ ꯃꯇꯝ ꯆꯪꯒꯅꯤ. ꯃꯍꯥꯛꯇꯤ ꯍꯦꯂꯣꯏ ꯍꯤꯡꯆꯥꯕꯤꯗꯨꯅ
ꯃꯇꯝ ꯑꯃ ꯍꯦꯛꯇꯗ ꯁꯤꯖꯤꯟꯅꯕ ꯌꯥꯕ ꯃꯑꯣꯡꯗ ꯊꯅꯝꯂꯕꯅꯤ ꯑꯩꯅ ꯋꯥꯔꯤꯕꯗꯤ ꯇꯣꯅꯥꯎꯅꯤ ꯃꯗꯨꯒꯤ ꯑꯉꯥꯡꯗꯨ ꯉꯥꯡꯅ ꯁꯛꯅꯕ ꯁꯨꯡꯌꯥ ꯌꯥꯗ꯭ꯔꯦ ꯑꯗꯨꯗꯤ ꯍꯧꯖꯤꯛ ꯀꯔꯤ ꯇꯧꯁꯤ ꯍꯥꯏꯔꯤꯕꯅꯣ? ꯀꯗꯥꯏ ꯑꯩꯒꯤ ꯎꯄꯨꯒꯤ ꯁꯣꯗꯨ ꯑꯃꯨꯛꯇ ꯄꯨꯊꯣꯔꯛꯎ ꯎꯄꯨꯁꯦ ꯑꯃꯨꯛꯇ ꯍꯥꯡꯒꯦ ꯀꯗꯥꯏ ꯃꯣꯏꯕꯨꯡꯗꯨꯒ ꯊꯥꯎꯃꯩꯗꯨꯒ ꯂꯧꯊꯣꯔꯛꯎ ꯃꯤꯡꯁꯦꯜꯗꯨꯗꯤ ꯊꯝꯈꯣ ꯀꯔꯤꯗ ꯁꯤꯖꯤꯟꯅꯅꯕ ꯊꯝꯂꯤꯅꯣ ꯁꯤꯕꯣ? ꯃꯈꯣꯏꯒꯤ ꯃꯊꯧ ꯂꯣꯏꯅ ꯂꯩ ꯃꯣꯏꯕꯨꯡꯗꯨꯅ ꯅꯣꯡꯃꯗ ꯑꯃꯨꯛꯇꯒꯤ ꯍꯦꯟꯅ ꯈꯣꯡꯕ ꯌꯥꯗꯦ ꯃꯗꯨ ꯈꯣꯡꯕ ꯃꯇꯝꯗ ꯐꯠꯇꯕ ꯊꯋꯥꯏ ꯚꯨꯠ ꯄ꯭ꯔꯦꯠꯁꯤꯡ ꯃꯤꯀꯨꯞ ꯈꯔꯒꯤ ꯑꯣꯏꯅ ꯂꯦꯞꯍꯟꯒꯅꯤ ꯑꯗꯨꯒ ꯊꯥꯎꯃꯩꯗꯨꯒꯤ ꯃꯉꯥꯜꯗꯨꯅ ꯐꯠꯇ꯭ꯔꯕ ꯊꯋꯥꯏꯁꯤꯡꯗꯒꯤ ꯉꯥꯛꯊꯣꯛꯀꯅꯤ ꯃꯈꯣꯏꯁꯤꯡꯗꯨꯒꯤ ꯃꯅꯨꯡꯗ ꯅꯪꯗꯤ ꯌꯥꯎꯗꯕ꯭ꯔꯥ? ꯃꯗꯨꯗꯤ ꯃꯄꯨ ꯃꯥꯒꯤ ꯑꯄꯥꯝꯕꯅꯤ ꯈꯨꯠꯂꯥꯏꯁꯤꯡ ꯑꯁꯦ ꯑꯩꯅꯗꯤ ꯁꯤꯖꯤꯟꯅꯕ ꯌꯥꯔꯔꯣꯏ ꯃꯇꯤꯛ ꯆꯥꯕ ꯃꯤꯑꯣꯏ ꯑꯃꯗ ꯑꯩ ꯁꯤꯟꯅꯒꯦ ꯍꯣ ꯍꯦꯂꯣꯏ ꯁꯛꯍꯦꯟꯕꯤ ꯅꯪꯒꯤ ꯄꯤꯛꯇ꯭ꯔꯨ ꯂꯥꯛꯑꯦ ꯊꯣꯔꯛꯂꯣ ꯁꯛꯍꯦꯟꯕꯤ ꯃꯥꯁꯥꯁꯤꯒ ꯅꯪꯒꯤ ꯄꯤꯇ꯭ꯔꯨ ꯀꯥꯏꯅ ꯍꯦꯂꯣꯏ ꯁꯛꯍꯦꯟꯕꯤꯗꯨꯗꯤ ꯑꯩꯒꯤ ꯑꯣꯏꯗꯣꯏꯅꯤꯅꯦ ꯍꯦ ꯇꯥꯅꯤꯡꯗꯦꯅꯦ ꯍꯦꯂꯣꯏ ꯁꯛꯍꯦꯟꯕꯤꯗꯨ ꯑꯩꯒꯤ ꯑꯣꯏꯗꯣꯏꯅꯤꯅꯦ ꯍꯣ ꯍꯦꯂꯣꯏ ꯁꯛꯍꯦꯟꯕꯤ ꯅꯪꯒꯤ ꯅꯄꯨꯔꯣꯏꯕ ꯅꯥꯇꯣꯟꯖꯥꯎ ꯂꯥꯛꯂꯦ ꯑꯃꯨꯛꯇ ꯊꯣꯛꯂꯛꯑꯣ ꯍꯣ ꯍꯦꯂꯣꯏ ꯁꯛꯍꯦꯟꯕꯤ ꯃꯁꯛꯁꯤꯒ ꯇꯧꯔꯤꯁꯦ ꯌꯦꯡꯉꯨꯅꯦꯁꯦ ꯅꯪꯒꯤ ꯅꯨꯄꯥ ꯀꯥꯏꯅ ꯍꯦꯂꯣꯏ ꯁꯛꯍꯦꯟꯕꯤꯗꯨꯗꯤ ꯑꯩꯅ ꯂꯧꯔꯗꯕꯅꯤꯅꯦ ꯍꯣ ꯍꯦꯂꯣꯏ ꯁꯛꯍꯦꯟꯕꯤ ꯍꯣ ꯍꯦꯂꯣꯏ ꯁꯛꯍꯦꯟꯕꯤ ꯑꯩ ꯂꯥꯛꯏꯍꯦ ꯊꯣꯛꯂꯛꯂꯣ ꯍꯥꯏꯕ ꯏꯇꯥꯎꯈꯣꯏ ꯍꯧꯖꯤꯛꯀꯤꯗꯣ ꯀꯔꯤꯅꯣ? ꯑꯩꯁꯨ ꯈꯪꯗꯦ ꯏꯇꯥꯎ ꯍꯦ ꯀꯔꯤꯒꯤꯅꯣ ꯅꯪꯅ ꯑꯩꯒꯤ ꯂꯨꯈꯝꯗ ꯈꯨꯄꯥꯛꯅ ꯊꯥꯔꯛꯂꯤꯗꯣ? ꯍꯥ ꯅꯪꯒꯤꯁꯦ ꯃꯤ ꯎꯁꯤꯠꯇ꯭ꯔꯤꯔꯥ? ꯍꯦ ꯀꯔꯤꯅꯣ ꯅꯪꯅ ꯍꯥꯏꯔꯤꯗꯨꯕꯣ ꯑꯩꯗꯤ ꯅꯪꯉꯣꯟꯗ ꯀꯩꯗꯧꯕꯩ ꯈꯨꯄꯥꯛ ꯊꯥꯗꯣꯏꯕ 이야, ꯅꯪꯒꯤꯁꯤ ꯑꯩ ꯄꯤꯛꯑꯦ ꯍꯥꯏꯅ ꯎꯁꯤꯠꯇ꯭ꯔꯤꯔꯥ ꯍꯥ? ꯍꯧꯖꯤꯛ ꯐꯨꯗꯠꯅꯁꯤꯔꯣ ꯍꯥ? ꯀꯔꯤꯅꯣꯍꯦ ꯃꯁꯤꯅ ꯃꯊꯣꯡ ꯃꯔꯝ ꯈꯪꯗꯅ ꯄꯪꯁꯥꯎꯗ ꯁꯥꯎꯔꯤꯁꯤꯕꯣ ꯍꯦ ꯍꯧꯖꯤꯛ ꯑꯩꯉꯣꯟꯗ ꯈꯨꯄꯥꯛꯅ ꯊꯥꯔꯛꯂꯤꯗꯨ ꯅꯣꯏ ꯑꯅꯤ ꯅꯠꯇꯦ ꯍꯥꯏꯕ? ꯅꯠꯇꯦ ꯑꯩ ꯅꯠꯇꯦ ꯑꯗꯨ ꯑꯣꯏꯔꯗꯤ ꯍꯣꯏ ꯏꯃꯥ ꯀꯩꯅꯣ ꯇꯧꯔꯤꯁꯤꯕꯣ ꯍꯦ ꯉꯥꯏꯈꯣꯅꯦ ꯀꯩꯗꯧꯔꯦ ꯍꯥ ꯀꯩꯗꯧꯕꯒꯤꯅꯣ ꯅꯈꯣꯏꯅ ꯆꯦꯜꯂꯤꯗꯨꯕꯣ ꯏꯁ ꯃꯁꯤꯗꯤ ꯃꯑꯣꯡ ꯑꯃꯅꯤꯅꯦ ꯆꯦꯜꯂꯣ ꯍꯦ ꯏꯇꯥꯎ ꯆꯦꯜꯂꯣ ꯍꯥ 오 헬로이 삭현비 나붕 또 나오는 낭 무거우예 오 헬로이 삭현비 ngасai ꯑꯩꯈꯣꯏꯗ ꯈꯨꯄꯥꯛꯅ ꯊꯥꯔꯛꯂꯤꯗꯨ ꯀꯅꯥ ꯑꯣꯏꯖꯥꯠꯅꯣ 이따 꼬삐 아이씨 강들어다 꼬박도 파우디 사치는 나이 밑나가 딴데 누이냐 빠 오 헬로이 삭현비 아이씨 마시자 헬로이 선생님이 도로에 깝리시 또 나오기만 권난 그다 마니네 또 나오기 뭐 권이네
ꯑꯗꯨ ꯏꯇꯥꯎ ꯑꯩꯈꯣꯏ ꯑꯅꯤ ꯃꯥꯅ ꯇꯧꯔꯤꯁꯦ ꯀꯔꯤꯅꯣ ꯑꯃꯨꯛꯇ ꯌꯦꯡꯉꯨꯁꯤ ꯂꯥꯛꯑꯣ ꯑꯣ ꯍꯦꯂꯣꯏ ꯁꯛꯍꯦꯟꯕꯤ ꯍꯦ ꯍꯟꯗꯣꯛꯎꯅꯦ ꯅꯈꯣꯏꯗ ꯀꯅꯥꯅ ꯁꯤꯗ ꯂꯥꯛꯑꯣ ꯍꯥꯏꯒꯦ ꯃꯤꯅ ꯊꯕꯛ ꯇꯧꯔꯤꯉꯩꯗ ꯌꯦꯜꯂꯛꯀꯅꯨ ꯑꯥꯗ ꯆꯠꯈ꯭ꯔꯣ ꯆꯠꯂꯣ ꯏꯇꯥꯎ ꯇꯣꯅꯥꯎ ꯍꯦꯂꯣꯏ ꯁꯛꯍꯦꯟꯕꯤꯗꯨ ꯑꯩꯈꯣꯏꯒꯤꯗ ꯁꯔꯨꯛ ꯌꯥꯎꯔꯤꯅꯤ ꯀꯩꯅꯣ ꯇꯨ ꯌꯦꯡꯉꯨ ꯅꯪ ꯈꯛꯇ ꯅꯠꯇꯦ ꯑꯩꯈꯣꯏꯁꯨ ꯍꯦꯟꯇꯥꯛ ꯇꯩꯔꯒ ꯂꯥꯛꯑꯕꯅꯤꯅꯦ ꯍꯦꯂꯣꯏ ꯁꯛꯍꯦꯟꯕꯤꯗꯣ ꯑꯩꯈꯣꯏꯗꯤ ꯃꯁꯛ ꯑꯃꯨꯛꯇ ꯎꯈꯤꯗ꯭ꯔꯤ ꯍꯧꯖꯤꯛ ꯑꯃꯨꯛꯇ ꯌꯦꯡꯍꯧꯒꯦ ꯇꯣꯅꯥꯎ ꯑꯩꯅ ꯆꯠꯈ꯭ꯔꯣ ꯍꯥꯏꯗꯤ ꯆꯠꯈ꯭ꯔꯣꯀꯣ ꯅꯣꯏ ꯑꯅꯤꯅ ꯁꯤꯗ ꯂꯩꯔꯗꯤ ꯅꯁꯛꯁꯤꯡꯗꯨ ꯎꯕꯗ ꯑꯩꯒꯤ ꯍꯦꯂꯣꯏ ꯁꯛꯍꯦꯟꯕꯤꯗꯣ ꯂꯥꯛꯑꯣ ꯌꯥꯔꯔꯣꯏ ꯍꯦꯂꯣꯏ ꯁꯛꯍꯦꯟꯕꯤꯗꯨꯅ ꯄꯥꯝꯂꯤꯕꯁꯦ ꯁꯛ ꯐꯖꯕ ꯇꯣꯅꯥꯎ ꯑꯩ ꯈꯛꯇꯅꯤ ꯆꯠꯂꯣ ꯑꯥꯗ ꯆꯠꯈ꯭ꯔꯣ ꯆꯠꯂꯣ ꯁꯤꯌꯥ ꯍꯦ ꯑꯩꯈꯣꯏꯒꯤ ꯁꯛꯁꯤ ꯎꯔꯗꯤ ꯍꯦꯂꯣꯏ ꯁꯛꯍꯦꯟꯕꯤꯗꯨ ꯊꯣꯛꯂꯛꯎ ꯌꯥꯔꯔꯣꯏ ꯀꯥꯏꯅ ꯅꯪ ꯑꯩꯈꯣꯏꯗꯒꯤ ꯀꯌꯥꯝ ꯍꯦꯜꯂꯗꯅ ꯏꯇꯥꯎ ꯌꯥꯍꯣꯕ ꯃꯁꯤ ꯑꯩꯈꯣꯏꯗ ꯐꯖꯅ ꯎꯁꯤꯠꯇ꯭ꯔꯦꯍꯦ ꯃꯁꯤ ꯃꯇꯥꯡ ꯆꯥꯔꯤꯉꯩꯁꯤꯗ ꯑꯃꯨꯛꯇ ꯌꯩꯍꯧꯔꯁꯤ ꯐꯨꯖꯜꯂꯨ ꯃꯁꯤ ꯐꯨꯖꯜꯂꯨ ꯍꯦ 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 ꯇꯧꯅꯨꯅꯦ ꯅꯣꯏꯕꯣ ꯈꯪꯕ꯭ꯔꯥ? ꯇꯧꯅꯨꯅꯦ ꯍꯦ ꯈꯪꯕ꯭ꯔꯥ? ꯃꯃꯥꯏꯗ ꯀꯤꯟꯅ ꯊꯣꯝꯖꯤꯜꯂꯨ ꯈꯨꯟ ꯑꯁꯤꯗ ꯂꯩꯔꯤꯕ ꯅꯨꯄꯥ ꯈꯨꯗꯤꯡꯃꯛ ꯑꯩꯉꯣꯟꯗ ꯉꯥꯎꯔꯕꯅꯤ ꯃꯈꯣꯏ ꯍꯧꯖꯤꯛꯇꯤ ꯑꯉꯥꯎꯕꯒꯨꯝ ꯑꯩꯕꯨ ꯀꯣꯏꯊꯤ ꯊꯤꯗꯨꯅ ꯂꯩꯔꯕꯅꯤ ꯃꯁꯤꯒꯤ ꯇꯟꯖꯥꯁꯤ ꯑꯩ ꯂꯧꯍꯧꯗꯕ ꯌꯥꯗꯦ ꯁꯛ ꯐꯖꯕ ꯏꯕꯨꯡ ꯈꯣꯏ ꯀꯔꯤꯒꯤꯅꯣ ꯅꯈꯣꯏ ꯑꯅꯤ ꯆꯪꯗꯨꯅ ꯏꯕꯨꯡ ꯇꯣꯅꯥꯎꯗ ꯐꯨꯔꯤꯗꯨꯕꯣ ꯍꯦꯂꯣꯏ ꯁꯛꯍꯦꯟꯕꯤ ꯑꯣ ꯅꯕꯨꯡ ꯇꯣꯅꯥꯎ ꯑꯩꯅ ꯀꯧꯕ ꯇꯥꯔꯗꯨꯅ ꯅꯪ ꯂꯥꯛꯂꯕꯣꯏꯔꯦ ꯑꯣ ꯍꯦꯂꯣꯏ ꯁꯛꯍꯦꯟꯕꯤ ꯍꯧꯖꯤꯛꯇ ꯅꯠꯇ꯭ꯔꯣ ꯅꯪꯅ ꯑꯩꯉꯣꯟꯗ ꯁꯛ ꯐꯖꯕ ꯏꯕꯨꯡꯍꯣꯏ ꯍꯥꯏꯈ꯭ꯔꯤꯗꯣ ꯅꯪꯉꯣꯟꯗ ꯅꯠꯇꯦꯍꯦ ꯑꯩꯉꯣꯟꯗꯅꯤ ꯅꯈꯣꯏ ꯑꯅꯤꯗꯤ ꯅꯠꯇꯦꯅꯦ ꯑꯩꯉꯣꯟꯗ ꯍꯥꯏꯔꯤꯅꯤꯅꯦ ꯈꯠꯅꯧ ꯈꯠꯅꯧ ꯅꯈꯣꯏꯅ ꯑꯗꯨꯝꯅ ꯑꯩ ꯃꯨꯟꯅꯕꯒꯤ ꯈꯠꯅꯕꯗꯨꯅꯤ ꯑꯩꯅ ꯄꯥꯝꯃꯤꯁꯦ La la la, ho ho ho, la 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 la, ah ha ha, la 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 la, ho ho ho, la la la. 그리노 시디. 뭐 신금 모래다나 기재해. 누봐 능 막콘 나가 틀려 이네. 야, 야. 해, 해, 야, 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 이스 ꯀꯔꯤꯅꯣ ꯑꯃꯨꯛ ꯇꯧꯔꯛꯂꯤꯁꯤꯅ ꯃꯁꯤꯒꯤ ꯅꯨꯄꯥꯁꯦ ꯆꯣꯡꯂꯝ ꯆꯥꯕ ꯑꯃꯠꯇ ꯍꯦꯛ ꯇꯧꯔꯝꯂꯣꯏꯁꯦ ꯍꯩꯃꯥ ꯀꯗꯥꯏꯗ ꯑꯃꯨꯛ ꯆꯠꯈ꯭ꯔꯦ ꯍꯩꯃꯥ ꯍꯣ ꯀꯔꯤꯅꯣ ꯇꯧꯕꯤꯔꯤꯗꯨꯕꯣ ꯑꯝꯇ ꯀꯨꯝꯊꯔꯛꯑꯣ ꯁꯦ ꯑꯝꯇ ꯀꯨꯝꯊꯔꯛꯑꯣꯕ 아이디 수컷매 꿈을 난 그래도 왜 하노? 꼼타
ꯊꯥꯔꯛꯑꯣ ꯋꯥꯅꯤ ꯑꯃꯨꯛ ꯇꯥꯔꯛꯇꯅ ꯅꯈ꯭ꯋꯥꯡꯒ ꯂꯣꯏꯅ ꯇꯦꯛꯄ ꯇꯥꯔꯦ ꯀꯨꯝꯃꯣꯁꯦ ꯍꯣ ꯀꯨꯝꯃꯣ ꯍꯥꯏꯕ ꯍꯣꯏꯃ ꯁꯤ ꯑꯣꯏꯔꯗꯤ ꯌꯥꯔꯕ꯭ꯔꯥ